ꯆꯥ ꯂꯣꯏꯗ꯭ꯔꯤꯕꯣ ꯑꯩ ꯐꯅ ꯀꯨꯏꯔꯦ ꯍꯦ ꯉꯥꯏꯔꯤꯁꯦ ꯄꯣꯔꯣꯅꯦ ꯆꯥꯗꯣ ꯊꯦꯡꯉꯦꯅꯦ ꯑꯩ ꯆꯠꯀꯗꯕ ꯊꯕꯛ ꯌꯥꯝꯃꯤ ꯁꯦ ꯏꯕꯦꯝꯃ ꯂꯣꯏꯔꯁꯦ ꯆꯥꯛꯇꯣ ꯈꯔ ꯊꯣꯡꯗꯧꯔꯣ ꯑꯩ ꯉꯁꯤ ꯊꯕꯛ ꯌꯥꯝꯃꯤ ꯆꯥꯛꯈꯨꯝ ꯆꯪꯕꯒ ꯉꯝꯃꯣꯏ ꯅꯪꯗꯣ ꯍꯦꯟꯃꯟꯗ꯭ꯔꯣ ꯑꯩ ꯉꯝꯃꯣꯏ ꯆꯥꯛ ꯊꯣꯡꯕꯒ ꯉꯝꯃꯣꯏ ꯁꯖꯤꯕꯨ ꯃꯉꯥꯅꯤ ꯌꯨꯝꯗ ꯂꯩꯕ꯭ꯔꯣ ꯑꯩꯗꯤ ꯍꯥꯏꯗ꯭ꯔꯣ ꯌꯨꯝꯗ ꯑꯩ ꯊꯣꯛꯀꯅꯣ ꯁꯖꯤꯕꯨꯗꯤ ꯈꯇꯪ ꯕꯟ ꯐꯪꯕꯗꯨꯗꯤ ꯆꯥꯃꯤꯟꯅꯁꯤ ꯊꯛꯃꯤꯟꯅꯁꯤ ꯈꯣꯏꯗꯧꯒ ꯈꯔ ꯁꯥꯎꯒꯠ ꯂꯩꯕꯤ ꯐꯨꯅꯤꯡ ꯂꯩꯕꯤ ꯑꯩꯉꯣꯟꯗ ꯍꯧꯅꯨ ꯍꯥꯏꯔꯛꯀꯅꯣ ꯉꯝꯃꯣꯏ ꯀꯔꯤ ꯆꯥꯛ ꯊꯣꯡꯕꯒ ꯉꯝꯃꯣꯏ ꯀꯥꯏꯅ ꯅꯪꯁꯤꯗꯤ ꯌꯥꯝ ꯍꯦꯟꯖꯜꯂꯝꯃꯤꯅꯅꯦ ꯅꯪ 오이마 시래네 그이노네 마와 부고지 비시고 오이마 그런번에 먹어도네 낭나티는 비시고 시래네 행차베 나르네